Aeisu Meeni Migi ithagleba migi punsi sanariba makoise kaplibane manam matilga icho choduna kanana sugudaba kanana su khangdaba matamda mafamda masana masabu yengduna haijaribane Aeisu Meeni thamoi pale fattraba hinabi mayamse tokninge adubu ai ꯉꯝꯗꯔꯤ ware ꯐꯠꯇꯕ ꯊꯕꯛꯁꯤꯡ ꯊꯥꯗꯣꯛꯄ ꯉꯝꯅꯕ ꯑꯩꯒꯤ ꯏꯇꯦꯡ ꯑꯃꯨꯛꯇ ꯄꯥꯡꯕꯤꯌꯨ ꯄꯥꯡꯕꯤꯗꯦ ꯉꯝꯅꯗꯦ ꯉꯝꯅꯗꯕꯒꯤ ꯃꯔꯝꯗꯤ ꯅꯈꯣꯏꯁꯨ ꯐꯠꯇꯕ ꯂꯝꯕꯤꯁꯤꯗ ꯂꯦꯞꯄ ꯂꯩꯇꯅ ꯆꯪꯁꯤꯜꯂꯛꯄꯒꯤꯅꯤ ꯑꯩꯕꯨ ꯐꯠꯇꯦ ꯍꯥꯏꯕꯤꯒꯅꯨ ꯑꯩꯁꯨ ꯃꯤꯅꯤ ꯅꯈꯣꯏꯒꯨꯝꯕ ꯃꯤ ꯑꯩꯁꯨ ꯃꯤꯅꯤ ꯅꯈꯣꯏꯒꯨꯝꯕ ꯃꯤ ꯄꯩꯁꯜꯂꯤꯕ ꯃꯣꯠꯁꯜꯂꯤꯕ ꯃꯌꯥꯝꯁꯦ ꯆꯠꯅꯕꯤꯅꯅꯤ ꯅꯈꯣꯏꯅ ꯑꯩꯕꯨ ꯈꯥꯝꯕꯤꯗꯔꯦ ꯍꯦꯟꯅ ꯑꯗꯨꯝ ꯑꯩꯕꯨ ꯊꯧꯖꯤꯟꯕꯤꯔꯦ ꯐꯝꯅꯥꯏꯕ ꯑꯣꯏꯅ ꯁꯨꯝ ꯎꯕꯤꯔꯦ ꯐꯝꯗꯣꯡꯕ ꯑꯣꯏꯅ ꯁꯨꯝ ꯈꯟꯕꯤꯔꯦ ꯑꯗꯨꯕꯨ ꯑꯩꯁꯨ ꯃꯤꯅꯤ ꯃꯤ